ꯃꯅꯤꯄꯨꯔꯤ ꯋꯥꯔꯤ ꯂꯩꯀꯣꯜꯗ ꯃꯌꯥꯝꯕꯨ ꯇꯔꯥꯝꯅ ꯑꯣꯛꯆꯔꯤ꯫ ꯃꯤꯌꯥꯝꯅ ꯕꯤꯌꯔ ꯒ꯭ꯔꯤꯜꯁꯀꯤ ꯃꯃꯤꯡ ꯇꯥꯕꯗ ꯋꯥꯈꯜꯗ ꯎꯔꯤꯕꯗꯤ ꯂꯩꯈꯣꯝꯗꯒꯤ ꯆꯨꯝꯊꯣꯛꯇꯨꯅ ꯏꯁꯤꯡ ꯊꯛꯄ, ꯏ ꯊꯣꯛꯂꯕ ꯃꯈꯨꯠꯅ ꯊꯧꯔꯤ ꯌꯥꯟꯗꯨꯅ ꯑꯋꯥꯡꯕ ꯆꯤꯡ ꯀꯥꯕ, ꯇꯤꯜ ꯀꯥꯡꯁꯤꯡ ꯐꯥꯗꯨꯅ ꯍꯤꯡꯅ ꯆꯥꯕ, ꯌꯥꯝꯅ ꯐꯤꯌꯔꯂꯦꯁ ꯑꯣꯏꯕ ꯁꯔꯚꯥꯏꯚꯦꯜ ꯑꯦꯛꯁꯄꯔꯠ ꯑꯃ ꯑꯣꯏꯅ ꯎꯏ꯫ ꯃꯍꯥꯛ ꯑꯁꯤ ꯃꯤꯑꯣꯏꯕꯒꯤ ꯈꯥꯡꯕ ꯉꯝꯕꯒꯤ ꯄꯥꯡꯒꯜ, will power ꯀꯗꯥꯏ ꯐꯥꯎꯕ ꯂꯩ ꯍꯥꯏꯕꯒꯤ ꯁꯤꯝꯕꯜ ꯑꯃ ꯑꯣꯏꯅꯁꯨ ꯎꯏ꯫ ꯑꯗꯨꯕꯨ ꯃꯍꯥꯛꯀꯤ ꯌꯥꯝꯅ ꯁꯥꯊꯤꯕ ꯑꯦꯗꯚꯦꯟꯆꯔꯁꯤꯡ ꯑꯃꯗꯤ ꯇꯦꯂꯤꯚꯤꯖꯟ ꯃꯣꯃꯦꯟꯠꯁꯤꯡ ꯑꯗꯨꯒꯤ ꯃꯔꯨꯝꯗ ꯃꯍꯥꯛꯀꯤ ꯄꯨꯟꯁꯤꯗ failure, life and death situation ꯑꯃꯗꯤ ꯑꯁꯥ ꯄꯨꯝꯕ ꯃꯥꯡꯈꯤꯕꯒꯤ ꯑꯁꯦꯡꯕ ꯁꯤꯆꯨꯋꯦꯁꯟ ꯑꯗꯨꯁꯨ ꯊꯦꯡꯅꯈꯤꯗꯕ ꯅꯠꯇꯦ꯫ ꯈꯨꯗꯣꯡꯊꯤꯕꯁꯤꯡ ꯑꯗꯨ ꯃꯍꯥꯛꯅ ꯀꯩꯗꯧꯅꯨꯡꯗ ꯃꯥꯏꯊꯤꯕꯅꯤ ꯍꯥꯏꯅ ꯂꯧꯈꯤꯗꯦ꯫ ꯈꯨꯗꯣꯜ ꯇꯝꯖꯔꯤ ꯉꯁꯤꯒꯤ ꯋꯥꯔꯤ꯫ 1974ꯒꯤ ꯖꯨꯟꯒꯤ ꯇꯥꯡ 7ꯇ ꯏꯪꯂꯦꯟꯗ ꯕꯤꯌꯔ ꯒ꯭ꯔꯤꯜꯁ ꯄꯣꯛꯈꯤ꯫ ꯄꯤꯛꯂꯤꯉꯩꯗꯒꯤ ꯍꯧꯅ ꯕꯤꯌꯔꯅ ꯑꯉꯥꯡ ꯑꯇꯩꯒꯤ ꯃꯇꯧꯒꯨꯝ ꯏꯃꯨꯡꯗ ꯁꯥꯟꯅꯗꯨꯅ ꯂꯩꯕ ꯀꯌꯥ ꯄꯥꯝꯈꯤꯗꯦ꯫ ꯃꯍꯥꯛꯅ ꯃꯄꯥꯟꯗ ꯆꯠꯄ, ꯅꯦꯆꯔꯕꯨ ꯑꯦꯛꯁꯄ꯭ꯂꯣꯔ ꯇꯧꯕ ꯑꯃꯗꯤ ꯎꯅꯆꯤꯡꯕ ꯑꯋꯥꯡꯕ ꯀꯥꯗꯨꯅ ꯃꯍꯥꯛꯀꯤ ꯂꯤꯃꯤꯠ ꯑꯁꯤ ꯀꯗꯥꯏ ꯐꯥꯎꯕ ꯂꯩꯕꯅꯣ ꯍꯥꯏꯕꯗꯨ ꯆꯥꯡꯌꯦꯡ ꯇꯧꯕ ꯄꯥꯝꯈꯤ ꯑꯃꯗꯤ ꯇꯧꯗꯨꯅꯁꯨ ꯂꯥꯛꯈꯤ꯫ ꯃꯍꯥꯛꯀꯤ ꯃꯄꯥ ꯁꯔ ꯃꯥꯏꯀꯦꯜ ꯒ꯭ꯔꯤꯜꯁ, ꯐꯣꯔꯃꯔ ꯔꯣꯌꯦꯜ ꯃꯔꯤꯟ ꯑꯃꯁꯨꯡ ꯄꯣꯂꯤꯇꯤꯁꯤꯌꯟ ꯑꯃꯅꯤ꯫ ꯃꯍꯥꯛꯅ ꯕꯤꯌꯔꯅ ꯄꯤꯛꯂꯤꯉꯩꯗꯒꯤ ꯃꯍꯥꯛꯄꯨ ꯔꯣꯛ ꯀ꯭ꯂꯥꯏꯝꯕꯤꯡ ꯇꯧꯍꯟꯕ, ꯁꯦꯂꯤꯡ ꯑꯃꯗꯤ ꯍꯥꯏꯀꯤꯡꯅꯆꯤꯡꯕꯁꯤꯡ ꯇꯧꯍꯟꯗꯨꯅ ꯍꯧꯖꯤꯛ ꯑꯣꯏꯔꯤꯕ ꯕꯤꯌꯔ ꯒ꯭ꯔꯤꯜꯁ ꯑꯁꯤ ꯑꯣꯏꯔꯛꯅꯕꯒꯤ ꯃꯔꯨ ꯍꯨꯜꯍꯟꯈꯤ꯫ ꯑꯁꯨꯝꯅ ꯕꯤꯌꯔ ꯒ꯭ꯔꯤꯜꯁ ꯁ꯭ꯀꯨꯜ ꯂꯥꯏꯐ ꯂꯣꯏꯈ꯭ꯔꯦ, ꯕ꯭ꯔꯤꯇꯤꯁ ꯑꯥꯔꯃꯤ ꯔꯤꯖꯔꯚꯇ ꯖꯣꯏꯟ ꯇꯧꯔꯦ꯫ ꯃꯗꯨꯗꯒꯤ ꯑꯃꯨꯛ ꯏꯂꯤꯠ ꯁ꯭ꯄꯦꯁꯤꯌꯦꯜ ꯑꯦꯌꯔ ꯁꯔꯚꯤꯁ, SASꯇ ꯂꯥꯛꯈ꯭ꯔꯦ꯫ ꯍꯥꯏꯔꯤꯕ ꯌꯨꯅꯤꯠ ꯑꯁꯤ ꯈ꯭ꯋꯥꯏꯗꯒꯤ ꯂꯨꯕ, one of the toughest military unit in the worldꯅꯤ꯫ Unit ꯑꯁꯤꯒꯤ ꯇ꯭ꯔꯦꯅꯤꯡꯗꯤ ꯑꯗꯨꯛꯀꯤ ꯃꯇꯤꯛ ꯂꯨꯈ꯭ꯔꯦ ꯑꯃꯗꯤ ꯁꯥꯊꯤꯈ꯭ꯔꯦ, ꯃꯗꯨꯗꯤ ꯑꯈꯟꯅꯕ ꯃꯤꯑꯣꯏ ꯈꯔ ꯈꯛꯇꯅ ꯇ꯭ꯔꯦꯅꯤꯡ ꯄꯥꯁ ꯇꯧꯕ ꯉꯝꯃꯤ꯫ 1996ꯇꯅꯤ ꯑꯐ꯭ꯔꯤꯀꯥꯗ ꯄꯦꯔꯥꯁꯨꯇꯤꯡ ꯑꯦꯛꯁꯔꯁꯥꯏꯁ ꯇꯧꯔꯤꯉꯩꯗ ꯑꯆꯧꯕ ꯈꯨꯗꯣꯡꯊꯤꯕ ꯊꯧꯗꯣꯛ ꯑꯃ ꯕꯤꯌꯔ ꯒ꯭ꯔꯤꯜꯁꯇ ꯊꯣꯛꯈꯤ꯫ ꯃꯇꯝꯗꯨ ꯃꯍꯥꯛ ꯆꯍꯤ 21 ꯁꯨꯔꯦ꯫ ꯆꯥꯎꯔꯥꯛꯅ ꯂꯩꯃꯥꯏꯗꯒꯤ 16,000 ꯐꯤꯠꯃꯨꯛ ꯋꯥꯡꯅ ꯄꯥꯏꯔꯤꯕ ꯄ꯭ꯂꯦꯟ ꯑꯗꯨꯗꯒꯤ ꯃꯍꯥꯛꯀꯤ ꯄꯦꯔꯥꯁꯨꯠꯀ ꯂꯣꯏꯅꯅ ꯕꯤꯌꯔꯅ ꯆꯣꯡꯊꯔꯛꯂꯝꯃꯤ꯫ ꯉꯥꯏꯍꯥꯛ ꯄꯥꯏꯊꯔꯛꯂꯕ ꯃꯇꯨꯡꯗ ꯃꯍꯥꯛꯀꯤ ꯄꯦꯔꯥꯁꯨꯠ ꯑꯗꯨ ꯑꯣꯄꯟ ꯇꯧꯔꯕꯁꯨ ꯃꯍꯥꯛꯇꯤ ꯂꯩꯃꯥꯏꯔꯣꯝꯗ ꯇꯥꯔꯛꯄꯒꯤ ꯁ꯭ꯄꯤꯗ ꯑꯗꯨ ꯑꯗꯨꯃꯛ ꯌꯥꯡꯂꯝꯃꯤ, ꯃꯔꯝꯗꯤ ꯃꯍꯥꯛꯀꯤ ꯄꯦꯔꯥꯁꯨꯠ ꯑꯗꯣ ꯄ꯭ꯔꯣꯕ꯭ꯂꯦꯝ ꯈꯔ ꯂꯩꯔꯝꯃꯤ꯫ ꯃꯍꯥꯛꯅ ꯄꯦꯔꯥꯁꯨꯠ ꯑꯗꯣ ꯆꯨꯝꯅ ꯂꯩꯅꯕ ꯀꯟꯅ ꯍꯣꯠꯅꯔꯝꯃꯤ, ꯑꯗꯨꯕꯨ ꯎꯄꯥꯏ ꯂꯩꯈꯤꯗꯦ꯫ ꯑꯀꯟꯕ ꯁ꯭ꯄꯤꯗ ꯑꯃꯒ ꯂꯣꯏꯅꯅ ꯂꯩꯃꯥꯏꯗ ꯌꯩꯁꯤꯟꯗꯨꯅ ꯇꯥꯈꯤꯔꯝꯃꯤ꯫ ꯉꯥꯏꯍꯥꯛ ꯒ꯭ꯌꯥꯟ ꯃꯥꯡꯂꯨꯔꯕ ꯃꯇꯨꯡ, ꯃꯍꯥꯛꯅ ꯀꯣꯏꯅ ꯌꯦꯡꯂꯛꯄꯗ ꯂꯝꯍꯥꯡ ꯑꯃꯗ ꯃꯊꯟꯇ ꯇꯥꯗꯨꯅ ꯂꯩꯔꯝꯃꯤ꯫ ꯃꯍꯥꯛꯅ ꯍꯧꯒꯠꯅꯕ ꯍꯣꯠꯅꯈꯤ, ꯑꯗꯨꯕꯨ ꯃꯍꯥꯛ ꯂꯦꯡꯕ ꯉꯝꯈꯤꯗꯦ꯫ ꯃꯍꯥꯛꯀꯤ ꯃꯈ꯭ꯋꯥꯡ ꯑꯗꯨ ꯑꯁꯨꯛꯀꯤ ꯃꯇꯤꯛ ꯈꯥꯡꯕ ꯉꯝꯗꯅ ꯅꯥꯔꯝꯃꯤ꯫ ꯃꯗꯨꯅ ꯃꯔꯝ ꯑꯣꯏꯔꯒ ꯃꯍꯥꯛ ꯂꯥꯎꯕ ꯐꯥꯎꯕ ꯉꯝꯈꯤꯗꯦ꯫ ꯄꯨꯡ ꯈꯔꯒꯤ ꯃꯇꯨꯡꯗ ꯕꯤꯌꯔꯒꯤ ꯇꯤꯝꯁꯤꯡ ꯌꯧꯔꯛꯇꯨꯅ ꯃꯍꯥꯛꯄꯨ ꯒꯥꯔꯤ ꯑꯃꯗ ꯍꯥꯞꯇꯨꯅ ꯑꯅꯛꯄ ꯍꯣꯁꯄꯤꯇꯥꯜ ꯑꯃꯗ ꯄꯨꯔꯝꯃꯤ꯫ ꯕꯤꯌꯔꯅ ꯍꯥꯏ, "ꯑꯩꯍꯥꯛꯀꯤ ꯈ꯭ꯋꯥꯡꯒꯤ ꯄꯦꯟ ꯑꯁꯤ ꯑꯁꯨꯛꯀꯤ ꯃꯇꯤꯛ ꯍꯦꯟꯃꯟꯈꯤꯕꯅ ꯁꯣꯔ ꯍꯣꯟꯕ ꯐꯥꯎꯕ ꯍꯦꯛ ꯋꯥꯔꯝꯃꯤ꯫ ꯑꯩꯍꯥꯛ ꯃꯇꯦꯛ ꯃꯇꯦꯛ ꯋꯥꯟꯊꯔꯝꯃꯤ ꯑꯃꯗꯤ ꯍꯣꯁꯄꯤꯇꯥꯜ ꯌꯧꯕꯗ ꯗꯣꯛꯇꯔꯅ ꯏꯟꯖꯦꯛꯁꯟ ꯑꯃ ꯄꯤꯔꯕ ꯃꯇꯨꯡꯗ ꯅꯥꯕꯗꯨ ꯈꯔꯗꯤ ꯍꯟꯊꯔꯝꯃꯤ꯫ ꯃꯗꯨꯗꯒꯤ ꯑꯩ ꯒ꯭ꯌꯥꯟ ꯇꯥꯈꯤꯗ꯭ꯔꯦ꯫ ꯑꯩꯅ ꯒ꯭ꯌꯥꯟ ꯂꯥꯛꯄꯗ ꯑꯦꯌꯔꯄꯣꯔꯠꯇ ꯁ꯭ꯇ꯭ꯔꯦꯆꯔ ꯑꯃꯗ ꯄꯨꯗꯨꯅ ꯂꯩꯔꯝꯃꯤ꯫" ꯑꯁꯨꯝꯅ ꯄ꯭ꯂꯦꯟ ꯑꯗꯨꯅ ꯃꯍꯥꯛꯄꯨ ꯌꯨꯅꯥꯏꯇꯦꯗ ꯀꯤꯡꯗꯝꯗ ꯄꯨꯔꯝꯃꯤ꯫ UK ꯌꯧꯔꯕꯗ ꯃꯍꯥꯛꯄꯨ ꯍꯣꯁꯄꯤꯇꯥꯜ ꯑꯃꯗ ꯑꯦꯗꯃꯤꯠ ꯇꯧꯔꯝꯃꯤ꯫ ꯑꯦꯛꯁꯔꯦ ꯂꯧꯔꯒ ꯌꯦꯡꯕꯗ ꯗꯣꯛꯇꯔꯅ ꯕꯤꯌꯔꯗ ꯍꯥꯏ, "ꯕꯤꯌꯔ, ꯅꯪꯒꯤ ꯈ꯭ꯋꯥꯡꯒꯤ ꯁ꯭ꯄꯥꯏꯟꯒꯤ ꯚꯔꯇꯤꯕ꯭ꯔꯥ ꯑꯍꯨꯝ ꯁꯣꯛꯂꯦ, ꯃꯗꯨꯗꯤ T8, T10 ꯑꯃꯗꯤ T12ꯅꯤ꯫" ꯕꯤꯌꯔꯅ ꯄꯥꯈꯠꯅ ꯍꯪꯂꯝꯃꯤ, "ꯗꯣꯛꯇꯔ, ꯑꯩ ꯑꯃꯨꯛ ꯐꯔꯛꯈꯤꯒꯗ꯭ꯔꯥ? ꯑꯩ ꯍꯥꯟꯅꯒꯨꯝ ꯆꯠꯄ ꯐꯪꯈꯤꯒꯗ꯭ꯔꯥ? ꯍꯥꯏꯕꯤꯌꯨ, ꯗꯣꯛꯇꯔ꯫" ꯗꯣꯛꯇꯔꯅ ꯈꯨꯝꯂꯛꯂꯝꯃꯤ, "ꯕꯤꯌꯔ, ꯍꯧꯖꯤꯛꯇꯤ ꯑꯩꯈꯣꯏꯅ ꯀꯔꯤꯁꯨ ꯍꯥꯏꯕ ꯉꯝꯗ꯭ꯔꯤ꯫ ꯅꯪꯒꯤ ꯁꯔꯖꯔꯤ ꯐꯥꯎꯕ ꯇꯧꯕ ꯍꯧꯖꯤꯛꯃꯛ ꯑꯣꯏꯊꯣꯛꯇꯦ꯫ ꯑꯗꯨꯅ ꯈ꯭ꯋꯥꯏꯗꯒꯤ ꯐꯕꯗꯤ ꯑꯩꯈꯣꯏ ꯉꯥꯏꯕ ꯇꯥꯔꯦ꯫ ꯅꯪꯕꯨ ꯍꯥꯟꯅ ꯔꯤꯀꯣꯚꯔ ꯇꯧꯍꯟꯕ ꯇꯥꯔꯦ꯫" ꯕꯤꯌꯔ ꯄꯦꯔꯥꯂꯥꯏꯁ ꯑꯣꯏꯗꯨꯅ ꯂꯩꯔꯦ, ꯑꯗꯨꯒ ꯃꯍꯥꯛꯀꯤ ꯌꯥꯡꯂꯦꯟꯗ ꯃꯦꯇꯜ ꯄ꯭ꯂꯦꯠꯁꯤꯡ ꯐꯥꯗꯨꯅ ꯂꯦꯡꯗꯅꯕ ꯊꯝꯂꯝꯃꯤ꯫ ꯃꯍꯥꯛꯅ ꯋꯥꯅ ꯍꯤꯞꯂꯒ ꯅꯨꯃꯤꯠꯇꯨꯒꯤ ꯊꯧꯗꯣꯛꯇꯨ ꯃꯃꯤꯠꯇ ꯁꯪꯁꯪꯅ ꯎꯗꯨꯅ ꯅꯤꯡꯁꯤꯡꯗꯨꯅ ꯂꯩꯔꯝꯃꯤ꯫ ꯑꯁꯨꯝꯅ 90 ꯗꯦꯖꯃꯨꯛ ꯍꯣꯁꯄꯤꯇꯥꯜꯗ ꯂꯩꯔꯕ ꯃꯇꯨꯡꯗ ꯕꯤꯌꯔ ꯌꯨꯝꯗ ꯍꯜꯂꯛꯂꯝꯃꯤ꯫ ꯑꯗꯨꯕꯨ ꯋꯤꯜ ꯆꯦꯌꯔ ꯑꯃꯗ ꯐꯝꯕ ꯑꯃꯗꯤ ꯐꯃꯨꯡꯗ ꯍꯤꯞꯇꯨꯅ ꯍꯟꯅ ꯍꯟꯅ ꯋꯥꯍꯪ ꯀꯌꯥ ꯃꯊꯟꯇ ꯍꯪꯖꯔꯝꯃꯤ꯫ "ꯑꯩꯍꯥꯛ ꯆꯠꯄ ꯉꯝꯂꯛꯈꯤꯒꯗ꯭ꯔꯥ? ꯑꯥꯔꯃꯤꯗ ꯑꯃꯨꯛ ꯍꯟꯅ ꯖꯣꯏꯟ ꯇꯧꯕ ꯉꯝꯂꯛꯈꯤꯒꯗ꯭ꯔꯥ? ꯅꯠꯇ꯭ꯔꯒꯅ ꯄꯨꯟꯁꯤ ꯆꯨꯞꯄ ꯋꯤꯜ ꯆꯦꯌꯔ ꯑꯁꯤꯗ ꯂꯦꯜꯂꯒꯗ꯭ꯔꯥ?" ꯑꯁꯨꯝꯅ ꯋꯥꯈꯜ ꯋꯥꯅ ꯂꯩꯔꯤꯕ ꯃꯍꯥꯛꯅ ꯃꯍꯥꯛꯀꯤ ꯋꯥꯜꯗ ꯊꯦꯠꯂꯤꯕ ꯃꯥꯎꯟꯠ ꯑꯦꯚꯔꯦꯁꯀꯤ ꯐꯣꯇꯣ ꯑꯗꯨ ꯎꯔꯛꯂꯝꯃꯤ꯫ ꯃꯍꯥꯛꯅ ꯃꯨꯟꯅ ꯐꯣꯇꯣꯗꯨꯗ ꯌꯦꯡꯂꯝꯃꯤ꯫ ꯕꯤꯌꯔ ꯑꯃꯁꯨꯡ ꯃꯍꯥꯛꯀꯤ ꯃꯄꯥꯒꯤ ꯗ꯭ꯔꯤꯝ ꯑꯃ ꯂꯩꯖꯩ, ꯃꯗꯨꯗꯤ ꯃꯈꯣꯏꯅ ꯑꯃꯨꯛꯇꯪꯗꯤ ꯃꯥꯎꯟꯠ ꯑꯦꯚꯔꯦꯁ ꯃꯇꯣꯟ ꯂꯣꯝꯗ ꯀꯥꯕ ꯍꯥꯏꯕꯁꯤꯅꯤ꯫ ꯑꯗꯨꯕꯨ ꯍꯧꯖꯤꯛ ꯕꯤꯌꯔꯅ ꯂꯩꯔꯤꯕ ꯐꯤꯕꯝꯁꯤꯗꯤ ꯃꯥꯎꯟꯠ ꯑꯦꯚꯔꯦꯁꯇꯤ ꯂꯥꯏꯔꯗꯅ ꯂꯦꯞꯄ ꯐꯥꯎꯕ ꯉꯝꯗ꯭ꯔꯤꯕꯅꯤ꯫ ꯕꯤꯌꯔꯅ ꯃꯦꯇꯜ ꯄ꯭ꯂꯦꯠꯁꯤꯡ ꯑꯗꯨ ꯅꯪꯒꯟꯗ ꯐꯥꯅ ꯐꯥꯅ ꯐꯃꯨꯡꯗꯒꯤ ꯀꯨꯝꯊꯗꯨꯅ ꯎꯄ꯭ꯔꯥꯡ ꯎꯞꯇꯨꯅ ꯁꯤꯠꯇꯨꯅ ꯆꯠꯂꯒ ꯃꯥꯎꯟꯠ ꯑꯦꯚꯔꯦꯁꯀꯤ ꯐꯣꯇꯣ ꯊꯦꯠꯂꯤꯕ ꯋꯥꯜ ꯑꯗꯨꯒꯤ ꯃꯅꯥꯛ ꯐꯥꯎꯕ ꯆꯪꯁꯤꯜꯂꯝꯃꯤ꯫ ꯑꯗꯨꯒ ꯃꯊꯟꯇ ꯍꯥꯏꯖꯔꯝꯃꯤ, "ꯑꯣꯏꯅꯤꯡꯕ ꯑꯣꯏꯖꯁꯅꯨ, ꯑꯩ ꯍꯧꯒꯠꯂꯛꯇꯨꯅ ꯆꯠꯈꯤꯒꯅꯤ꯫ ꯑꯩ ꯄ꯭ꯔꯤꯊꯤꯕꯤꯒꯤ ꯈ꯭ꯋꯥꯏꯗꯒꯤ ꯋꯥꯡꯕ ꯆꯤꯡꯗꯣꯜ ꯃꯥꯎꯟꯠ ꯑꯦꯚꯔꯦꯁ ꯃꯇꯣꯟ ꯂꯣꯝꯗ ꯀꯥꯈꯤꯒꯅꯤ꯫" ꯑꯗꯨꯕꯨ ꯋꯥꯐꯝ ꯑꯁꯤꯃꯛꯇꯤ ꯕꯤꯌꯔꯒꯤ ꯐꯤꯕꯝꯁꯤꯗꯗꯤ ꯑꯣꯜꯃꯣꯁ ꯏꯝꯄꯣꯁꯤꯕꯜꯅꯤ꯫ ꯕ꯭ꯔꯤꯇꯤꯁ ꯑꯥꯔꯃꯤꯅ ꯃꯥꯎꯟꯠ ꯑꯦꯚꯔꯦꯁ ꯃꯤꯁꯟ ꯃꯌꯥꯝ ꯑꯃ ꯃꯃꯥꯡꯗ ꯊꯥꯈ꯭ꯔꯕꯅꯤ꯫ ꯑꯗꯨꯕꯨ ꯃꯤꯁꯟ ꯑꯃꯈꯛꯇꯅꯤ ꯃꯥꯏ ꯄꯥꯛꯈꯤꯕꯁꯤ, ꯃꯗꯨꯁꯨ ꯁꯤꯅꯤꯡ ꯆꯤꯠꯇ ꯍꯤꯡꯍꯧꯕꯅꯤ꯫ ꯑꯁꯨꯝꯅ ꯊꯥ 8ꯃꯨꯛ ꯍꯧꯈ꯭ꯔꯕ ꯃꯇꯨꯡꯗ ꯕꯤꯌꯔꯒꯤ ꯃꯁꯥꯁꯨ ꯇꯞꯅ ꯇꯞꯅ ꯔꯤꯀꯣꯚꯔ ꯇꯧꯕ ꯍꯧꯔꯛꯂꯤ꯫ ꯃꯍꯥꯛꯅ ꯐꯒꯠꯂꯛꯇꯨꯅ ꯆꯠꯄ ꯉꯝꯂꯛꯄꯗꯒꯤ ꯃꯍꯥꯛꯀꯤ ꯑꯥꯔꯃꯤ ꯔꯦꯖꯤꯃꯦꯟꯠꯇ ꯆꯠꯂꯝꯃꯤ꯫ ꯑꯗꯨꯕꯨ ꯃꯐꯝꯗꯨꯗ ꯗꯣꯛꯇꯔꯅ ꯃꯉꯣꯟꯗ ꯍꯥꯏꯔꯝꯃꯤ, "ꯕꯤꯌꯔ, ꯅꯍꯥꯛ ꯑꯃꯨꯛ ꯍꯟꯅ ꯄꯦꯔꯥꯁꯨꯠ ꯖꯝꯞ ꯇꯧꯕ ꯌꯥꯔꯔꯣꯏ, ꯃꯔꯝꯗꯤ ꯅꯍꯥꯛꯀꯤ ꯁ꯭ꯄꯥꯏꯟ ꯑꯗꯨ ꯑꯃꯨꯛ ꯍꯟꯅ ꯁꯣꯛꯈꯤꯕ ꯌꯥꯏ꯫ ꯑꯗꯨꯒ ꯅꯍꯥꯛ ꯑꯔꯨꯝꯕ ꯕꯦꯒꯁꯨ ꯄꯨꯗꯨꯅ ꯆꯠꯄ ꯈꯨꯗꯣꯡꯊꯤꯅꯤꯡꯉꯥꯏ ꯑꯣꯏꯒꯅꯤ꯫" ꯕꯤꯌꯔꯅ ꯗꯣꯛꯇꯔꯅ ꯍꯥꯏꯔꯛꯄ ꯋꯥꯍꯩꯁꯤꯡꯗꯨꯗ ꯑꯗꯨꯛꯀꯤ ꯃꯇꯤꯛ ꯅꯤꯡꯕ ꯀꯥꯏꯔꯝꯃꯤ꯫ ꯑꯗꯨꯅ ꯃꯍꯥꯛꯅ ꯔꯦꯖꯤꯃꯦꯟꯠꯀꯤ ꯀꯔꯅꯦꯜꯒꯤ ꯃꯅꯥꯛꯇ ꯆꯪꯗꯨꯅ ꯍꯥꯏꯔꯝꯃꯤ, "ꯁꯔ, ꯑꯩꯒꯤ ꯐꯤꯕꯝꯁꯤꯅ ꯃꯔꯝ ꯑꯣꯏꯔꯒ ꯑꯩꯅ ꯑꯥꯔꯃꯤꯗ ꯂꯩꯔꯨꯕꯒꯤ ꯃꯊꯧ ꯇꯥꯗ꯭ꯔꯦ ꯍꯥꯏꯅ ꯈꯜꯂꯤ꯫ ꯑꯗꯨꯅ ꯑꯩꯍꯥꯛ ꯔꯤꯖꯥꯏꯟ ꯇꯧꯕꯅ ꯈ꯭ꯋꯥꯏꯗꯒꯤ ꯐꯕ ꯈꯣꯡꯊꯥꯡ ꯑꯣꯏꯒꯗ꯭ꯔꯥ ꯈꯜꯂꯤ꯫" ꯑꯁꯨꯝꯅ ꯕꯤꯌꯔ ꯑꯥꯔꯃꯤꯗꯒꯤ ꯔꯤꯖꯥꯏꯟ ꯇꯧꯈ꯭ꯔꯦ꯫ ꯊꯕꯛ ꯇꯣꯛꯈ꯭ꯔꯕ ꯃꯇꯨꯡꯗꯒꯤꯗꯤ ꯑꯇꯩ ꯊꯕꯛꯁꯨ ꯐꯪꯗꯕꯅ ꯃꯍꯥꯛꯀꯤ ꯁꯦꯜ ꯊꯨꯝꯒꯤ ꯑꯋꯥꯕꯁꯨ ꯃꯥꯌꯣꯛꯅꯔꯦ꯫ ꯑꯗꯨꯕꯨ ꯍꯧꯖꯤꯛ ꯕꯤꯌꯔꯅ ꯈꯜꯂꯤꯕꯅ ꯄ꯭ꯔꯤꯊꯤꯕꯤꯒꯤ ꯈ꯭ꯋꯥꯏꯗꯒꯤ ꯋꯥꯡꯕ ꯃꯥꯎꯟꯠ ꯑꯦꯚꯔꯦꯁ ꯃꯇꯣꯟ ꯂꯣꯝꯗ ꯀꯥꯗꯨꯅ ꯃꯄꯥ ꯑꯃꯗꯤ ꯃꯍꯥꯛꯀꯤ ꯅꯤꯡꯖꯔꯛꯄ ꯃꯪꯂꯥꯜ ꯑꯗꯨ ꯃꯪꯐꯥꯎꯅꯍꯟꯒꯦ ꯍꯥꯏꯕꯁꯤꯅꯤ꯫ ꯕꯤꯌꯔꯗꯗꯤ ꯃꯥꯎꯟꯠ ꯑꯦꯚꯔꯦꯁ ꯑꯁꯤ ꯗꯨ ꯑꯣꯔ ꯗꯥꯏ ꯃꯤꯁꯟ ꯑꯃꯅꯤ꯫ ꯕꯤꯌꯔꯅ ꯃꯥꯎꯟꯠ ꯑꯦꯚꯔꯦꯁ ꯀꯥꯅꯤꯡꯕꯒꯤ ꯇꯣꯉꯥꯟꯕ ꯃꯔꯝ ꯑꯅꯤꯈꯛꯁꯨ ꯂꯩ꯫ ꯑꯍꯥꯟꯕꯗ, ꯀꯔꯤꯒꯨꯝꯕ ꯃꯍꯥꯛꯅ ꯃꯥꯎꯟꯠ ꯑꯦꯚꯔꯦꯁ ꯃꯇꯣꯟ ꯂꯣꯝꯂꯕꯗꯤ, ꯃꯍꯥꯛ ꯑꯁꯤ ꯕ꯭ꯔꯤꯇꯤꯁꯀꯤ ꯈ꯭ꯋꯥꯏꯗꯒꯤ ꯅꯍꯥ ꯑꯣꯏꯅ ꯑꯦꯚꯔꯦꯁ ꯃꯇꯣꯟ ꯂꯣꯝꯅ ꯀꯥꯕ ꯉꯝꯕ ꯀ꯭ꯂꯥꯏꯝꯕꯔ ꯑꯣꯏꯒꯗꯧꯔꯤꯕꯅꯤ꯫ ꯑꯗꯨꯅ ꯃꯔꯝ ꯑꯣꯏꯔꯒ ꯃꯉꯣꯟꯗ ꯁ꯭ꯄꯣꯟꯁꯔ ꯅꯠꯇ꯭ꯔꯒ ꯊꯕꯛ ꯐꯪꯕꯁꯨ ꯌꯥꯏ꯫ ꯑꯅꯤꯁꯨꯕ ꯃꯔꯝꯅ, ꯃꯍꯥꯛꯅ ꯊꯕꯛꯁꯨ ꯐꯪꯗꯅ, ꯁꯦꯜ ꯊꯨꯝꯁꯨ ꯃꯔꯥꯡ ꯀꯥꯏꯗꯅ, ꯐꯦꯂꯤꯌꯔ ꯑꯃ ꯑꯣꯏꯅ ꯂꯩꯒꯗꯧ ꯁꯔꯨꯛ, ꯃꯥꯎꯟꯠ ꯑꯦꯚꯔꯦꯁꯀꯨꯝꯕ ꯄ꯭ꯔꯤꯊꯤꯕꯤꯒꯤ ꯈ꯭ꯋꯥꯏꯗꯒꯤ ꯋꯥꯡꯕ ꯑꯃꯗꯤ ꯐꯥꯎꯕ ꯃꯐꯝ ꯑꯁꯤꯗ ꯁꯤꯖꯈꯤꯕꯅ ꯍꯦꯟꯅ ꯐꯩ ꯍꯥꯏꯕꯁꯤꯅꯤ꯫ ꯕꯤꯌꯔꯅ ꯕ꯭ꯔꯤꯇꯤꯁ ꯑꯦꯛꯁꯄꯤꯗꯤꯁꯟ ꯇꯤꯝ ꯑꯃ ꯃꯥꯎꯟꯠ ꯑꯦꯚꯔꯦꯁ ꯀꯥꯒꯅꯤ ꯍꯥꯏꯕ ꯄꯥꯎ ꯇꯥꯔꯝꯃꯤ꯫ ꯊꯨꯅꯃꯛ ꯃꯈꯣꯏꯁꯤꯡꯒ ꯄꯥꯎ ꯐꯥꯎꯅꯗꯨꯅ ꯃꯍꯥꯛꯁꯨ ꯌꯥꯎꯖꯒꯦ ꯍꯥꯏꯅ ꯍꯥꯏꯔꯝꯃꯤ꯫ ꯕ꯭ꯔꯤꯇꯤꯁ ꯑꯦꯛꯁꯄꯤꯗꯤꯁꯟ ꯇꯤꯝ ꯑꯗꯨꯅ ꯃꯨꯟꯅ ꯈꯟꯅꯔꯕ ꯃꯇꯨꯡꯗ ꯕꯤꯌꯔꯅ ꯍꯥꯏꯕꯗꯨ ꯌꯥꯔꯝꯃꯤ꯫ ꯑꯗꯨꯕꯨ ꯕꯤꯌꯔꯒꯤ ꯑꯆꯧꯕ ꯄꯣꯠꯂꯨꯝ ꯑꯃꯃꯨꯛ ꯂꯥꯛꯂꯝꯃꯤ, ꯃꯗꯨꯗꯤ ꯃꯥꯎꯟꯠ ꯑꯦꯚꯔꯦꯁ ꯀꯥꯕꯁꯤ ꯁꯦꯜ ꯌꯥꯝꯅ ꯆꯪꯂꯝꯃꯤ꯫ ꯆꯥꯎꯔꯥꯛꯅ ꯃꯤ ꯑꯃꯗ ꯂꯥꯈ 50ꯗꯒꯤ ꯍꯦꯟꯅ ꯆꯪꯂꯝꯃꯤ꯫ ꯑꯗꯨꯕꯨ ꯍꯥꯏꯔꯤꯕ ꯁꯦꯜ ꯑꯁꯤ ꯕꯤꯌꯔꯗ ꯂꯩꯔꯝꯗꯦ꯫ ꯕꯤꯌꯔꯅ ꯍꯟꯕ ꯂꯩꯇꯅ ꯁ꯭ꯄꯣꯟꯁꯔ ꯇꯧꯕ ꯀꯝꯄꯅꯤꯁꯤꯡꯗ ꯆꯤꯊꯤ ꯀꯌꯥꯔꯛ ꯊꯥꯗꯨꯅ ꯍꯞꯇꯥꯃꯨꯛ ꯆꯪꯅ ꯁꯦꯜꯁꯤꯡꯗꯨ ꯐꯪꯅꯕ ꯀꯣꯏꯆꯦꯟ ꯆꯦꯜꯂꯝꯃꯤ꯫ ꯑꯗꯨꯕꯨ ꯄꯨꯝꯅꯃꯛ ꯑꯔꯦꯝꯕꯗ ꯇꯥꯈꯤ꯫ ꯄꯨꯝꯅꯃꯛꯅ ꯃꯍꯥꯛꯄꯨ ꯔꯤꯖꯦꯛ ꯇꯧꯔꯛꯈꯤ꯫ ꯃꯁꯤꯁꯨ ꯃꯍꯥꯛꯀꯤ ꯑꯆꯧꯕ ꯆꯦꯂꯦꯟꯖ ꯑꯃꯅꯤ꯫ ꯑꯗꯨꯕꯨ ꯃꯍꯥꯛꯅ ꯍꯟꯕ ꯂꯩꯇꯅ ꯃꯍꯥꯛꯀꯤ ꯑꯄꯤꯛꯄ ꯁꯦꯚꯤꯡꯁ, ꯃꯔꯨꯞ ꯃꯄꯥꯡꯁꯤꯡ ꯑꯃꯗꯤ ꯐꯦꯃꯤꯂꯤꯒꯤ ꯃꯇꯦꯡꯅ ꯅꯝꯗꯨꯅ ꯉꯝꯅꯕ ꯁꯤꯜꯂꯝꯃꯤ꯫ ꯍꯧꯖꯤꯛ ꯃꯍꯥꯛꯀꯤ ꯁꯦꯜꯒꯤ ꯄ꯭ꯔꯣꯕ꯭ꯂꯦꯝꯗꯤ ꯁꯣꯜꯚ ꯇꯧꯈ꯭ꯔꯦ꯫ ꯑꯗꯨꯕꯨ 1996ꯇ ꯃꯥꯎꯟꯠ ꯑꯦꯚꯔꯦꯁꯇ ꯋꯦꯗꯔ ꯐꯠꯇꯕꯅ ꯃꯔꯝ ꯑꯣꯏꯗꯨꯅ ꯃꯤꯑꯣꯏ ꯅꯤꯄꯥꯟ ꯄꯨꯟꯅ ꯁꯤꯈꯤꯕꯒꯤ ꯄꯥꯎ ꯂꯩꯔꯝꯃꯤ꯫ ꯃꯁꯤ ꯃꯥꯎꯟꯠ ꯑꯦꯚꯔꯦꯁꯇ ꯍꯧꯖꯤꯛ ꯐꯥꯎꯕꯒꯤ ꯑꯣꯏꯅ ꯑꯆꯧꯕ ꯇ꯭ꯔꯦꯖꯦꯗꯤ ꯑꯃ ꯑꯣꯏꯔꯤ꯫ ꯃꯗꯨ ꯑꯣꯏꯗꯨꯅꯁꯨ ꯕꯤꯌꯔ ꯑꯃꯗꯤ ꯃꯍꯥꯛꯀꯤ ꯇꯤꯝꯅ ꯍꯞꯇꯥ ꯀꯌꯥ ꯆꯪꯅ ꯇ꯭ꯔꯦꯅꯤꯡ ꯇꯧꯔꯕ ꯃꯇꯨꯡꯗ 1998ꯇ ꯇꯤꯝ ꯑꯗꯨ ꯑꯦꯚꯔꯦꯁꯀꯤ ꯕꯦꯁ ꯀꯦꯝꯞꯇ ꯊꯨꯡꯂꯝꯃꯤ꯫ 1998ꯀꯤ ꯑꯦꯚꯔꯦꯁꯀꯤ ꯃꯤ ꯁꯤꯕꯒꯤ ꯔꯦꯁꯤꯑꯣ ꯑꯁꯤ 6:1ꯅꯤ, ꯍꯥꯏꯕꯗꯤ ꯃꯤ ꯇꯔꯨꯛꯀꯤ ꯃꯅꯨꯡꯗ ꯑꯃ ꯁꯤꯕ ꯑꯁꯤꯅꯤ꯫ 7 ꯑꯦꯄ꯭ꯔꯤꯜ 1998ꯇ ꯕꯤꯌꯔ ꯑꯍꯥꯟꯕ ꯑꯣꯏꯅ ꯃꯍꯥꯛꯀꯤ ꯇꯤꯝꯒ ꯂꯣꯏꯅꯅ ꯕꯦꯁ ꯀꯦꯝꯞꯇꯒꯤ ꯀꯦꯝꯞ 1 ꯇꯝꯅ ꯀꯥꯕ ꯍꯧꯔꯝꯃꯤ꯫ ꯀꯦꯝꯞ 1 ꯆꯠꯄꯒꯤ ꯂꯝꯕꯤꯗ ꯍꯥꯟꯅꯅ ꯊꯝꯂꯝꯕ ꯊꯧꯔꯤꯒꯤ ꯀꯩꯔꯥꯛ ꯑꯗꯨ ꯈꯔ ꯇꯠꯂꯝꯕꯗꯒꯤ ꯇꯤꯝ ꯑꯗꯨ ꯑꯃꯨꯛ ꯕꯦꯁ ꯀꯦꯝꯞꯇ ꯍꯜꯂꯛꯄ ꯇꯥꯈꯤ꯫ ꯑꯗꯨꯕꯨ ꯍꯜꯂꯛꯄꯒꯤ ꯂꯝꯕꯤꯗ ꯎꯟꯅ ꯀꯨꯞꯁꯤꯟꯕ ꯂꯣꯛꯆꯞ ꯑꯃꯗ ꯆꯪꯁꯤꯜꯂꯨꯕꯗꯒꯤ ꯕꯤꯌꯔ ꯂꯣꯛꯆꯞ ꯑꯗꯨꯗ ꯄꯨꯊꯗꯨꯅ ꯇꯥꯁꯤꯟꯈꯤ꯫ ꯅꯤꯡꯈꯥꯏꯗꯨꯅ ꯂꯨꯅ ꯇꯥꯁꯤꯟꯈꯤꯕ ꯑꯗꯨꯗ ꯕꯤꯌꯔꯒꯤ ꯄꯨꯟꯁꯤ ꯂꯣꯏꯔꯦ ꯈꯟꯈꯤ꯫ ꯑꯗꯨꯕꯨ ꯈ꯭ꯋꯥꯡꯗ ꯊꯧꯔꯤꯁꯤꯡ ꯄꯨꯟꯁꯤꯟꯅꯍꯧꯕ ꯑꯗꯨꯅ ꯃꯔꯝ ꯑꯣꯏꯔꯒ ꯕꯤꯌꯔꯒꯤ ꯄꯨꯟꯁꯤ ꯀꯜꯍꯧꯈꯤ꯫ ꯃꯍꯥꯛꯀꯤ ꯇꯤꯝꯅ ꯋꯥꯅ ꯍꯣꯠꯅꯗꯨꯅ ꯆꯤꯡꯈꯠꯇꯨꯅ ꯕꯤꯌꯔꯕꯨ ꯕꯦꯁ ꯀꯦꯝꯞꯇ ꯄꯨꯔꯛꯈꯤ꯫ ꯊꯧꯗꯣꯛꯇꯨ ꯁꯤꯕ ꯌꯥꯕ ꯑꯆꯧꯕ ꯗꯁꯥ ꯑꯃꯅꯤ꯫ ꯊꯧꯗꯣꯛꯇꯨꯗ ꯕꯤꯌꯔꯒꯤ ꯃꯈꯨꯠꯁꯨ ꯌꯩꯁꯤꯟꯗꯨꯅ ꯌꯥꯝꯅ ꯆꯥꯎꯅ ꯄꯣꯝꯂꯝꯃꯤ꯫ ꯗꯣꯛꯇꯔꯅ ꯕꯤꯌꯔꯗ ꯅꯣꯡꯃ ꯅꯤꯅꯤ ꯕꯦꯁ ꯀꯦꯝꯞꯇ ꯄꯣꯊꯥꯅꯕ ꯑꯦꯗꯚꯥꯏꯁ ꯇꯧꯔꯝꯃꯤ꯫ ꯕꯤꯌꯔꯒꯤ ꯋꯥꯈꯜꯗ ꯀꯣꯟꯐꯤꯗꯦꯟꯁ ꯃꯥꯡꯕꯒꯨꯝ ꯇꯧꯔꯛꯂꯝꯃꯤ꯫ ꯑꯗꯨꯕꯨ ꯃꯊꯟꯇ ꯍꯥꯏꯖꯔꯝꯃꯤ, "ꯑꯆꯧꯕ ꯃꯥꯏ ꯄꯥꯛꯄ ꯑꯃ ꯐꯪꯕꯗ ꯆꯦꯂꯦꯟꯖꯦꯁ ꯃꯌꯥꯝ ꯑꯃ ꯊꯦꯡꯅꯕ ꯇꯥꯕꯅꯤ꯫ ꯂꯥꯛꯅꯤꯡꯕ ꯆꯦꯂꯦꯟꯖ ꯂꯥꯛꯆꯁꯅꯨ, I will never give up" ꯍꯥꯏꯕꯁꯤꯅꯤ꯫ ꯅꯣꯡꯃ ꯅꯤꯅꯤ ꯄꯣꯊꯥꯔꯕ ꯃꯇꯨꯡꯗ ꯕꯤꯌꯔ ꯑꯃꯨꯛ ꯑꯦꯚꯔꯦꯁ ꯀꯥꯕ ꯍꯧꯔꯝꯃꯤ꯫ ꯑꯍꯥꯟꯕꯗ ꯃꯍꯥꯛ ꯀꯦꯝꯞ 1ꯗ ꯊꯨꯡꯂꯔꯦ꯫ ꯅꯨꯃꯤꯠ ꯈꯔꯅꯤꯒꯤ ꯃꯇꯨꯡꯗ ꯀꯦꯝꯞ 2ꯗ ꯑꯃꯗꯤ ꯃꯇꯨꯡꯗ ꯑꯃꯨꯛ ꯀꯦꯝꯞ 3 ꯐꯥꯎꯕ ꯌꯧꯈ꯭ꯔꯦ꯫ ꯍꯧꯖꯤꯛ ꯕꯤꯌꯔ ꯃꯥꯎꯟꯠ ꯑꯦꯚꯔꯦꯁ ꯀꯔꯤꯅꯣ ꯍꯥꯏꯕ ꯈꯪꯂꯛꯂꯦ ꯑꯃꯗꯤ ꯆꯨꯁꯤꯟꯅꯕ ꯍꯩꯔꯛꯂꯦ꯫ ꯑꯗꯨꯕꯨ ꯀꯦꯝꯞ 3ꯗ ꯅꯣꯡꯉꯥꯟꯕꯗ ꯕꯤꯌꯔ ꯃꯁꯥ ꯅꯥꯕ ꯍꯧꯔꯛꯂꯝꯃꯤ꯫ ꯃꯍꯥꯛ ꯌꯥꯝꯅ ꯚꯣꯃꯤꯇꯤꯡ ꯇꯧꯕ ꯑꯃꯗꯤ ꯃꯀꯣꯛ ꯀꯥ ꯍꯦꯟꯅ ꯆꯤꯛꯂꯝꯃꯤ꯫ ꯃꯐꯝꯗꯨꯗ ꯗꯣꯛꯇꯔꯅ ꯕꯤꯌꯔꯗ ꯍꯥꯏꯔꯝꯃꯤ, "ꯕꯤꯌꯔ, ꯅꯉꯣꯟꯗ ꯁꯤꯔꯤꯌꯁ ꯑꯣꯏꯕ ꯆꯦꯁ ꯏꯟꯐꯦꯛꯁꯟ ꯊꯣꯛꯂꯦ꯫ ꯃꯗꯨꯅ ꯅꯪ ꯑꯦꯚꯔꯦꯁ ꯃꯇꯣꯜ ꯂꯣꯝꯅ ꯀꯥꯕꯗ ꯈꯨꯗꯣꯡꯊꯤꯅꯤꯡꯉꯥꯏ ꯑꯣꯏꯔꯦ꯫ ꯅꯨꯃꯤꯠ ꯈꯔꯅꯤ ꯔꯦꯁ ꯇꯧꯗꯨꯅ ꯂꯩꯕ ꯗꯔꯀꯥꯔ ꯂꯩꯔꯦ꯫" ꯕꯤꯌꯔ ꯅꯣꯡꯃ ꯅꯤꯅꯤ ꯄꯣꯊꯥꯔꯝꯃꯤ, ꯑꯗꯨꯕꯨ ꯃꯍꯥꯛꯀꯤ ꯃꯥꯏ ꯄꯥꯛꯄꯗꯨ ꯐꯪꯅꯕꯒꯤꯗꯃꯛ ꯃꯈꯥ ꯇꯥꯅ ꯀꯥꯅꯅꯕ ꯁꯦꯝ ꯁꯥꯔꯝꯃꯤ꯫ ꯑꯗꯨꯕꯨ ꯋꯦꯗꯔ ꯔꯤꯄꯣꯔꯠꯀꯤ ꯃꯇꯨꯡ ꯏꯟꯅ ꯑꯀꯟꯕ ꯅꯣꯡꯂꯩ ꯅꯨꯡꯁꯤꯠ ꯂꯥꯛꯀꯅꯤ ꯍꯥꯏꯕꯒꯤ ꯑꯂꯥꯔꯝ ꯐꯪꯂꯝꯃꯤ꯫ ꯕꯤꯌꯔ ꯃꯁꯥꯁꯨ ꯅꯥꯔꯕꯅꯤ, ꯑꯗꯨꯅ ꯃꯇꯝ ꯀꯨꯏꯅ ꯂꯩꯊꯕꯁꯨ ꯉꯝꯂꯣꯏꯗꯧꯔꯤꯕꯅꯤ꯫ ꯕꯤꯌꯔꯅ ꯑꯍꯤꯡ ꯆꯨꯞꯄ ꯂꯥꯏ ꯈꯨꯔꯝꯃꯤ, ꯃꯗꯨꯗꯤ ꯃꯍꯥꯛꯄꯨ ꯑꯃꯨꯛꯇꯪꯗꯤ ꯑꯦꯚꯔꯦꯁꯀꯤ ꯃꯇꯣꯟ ꯌꯧꯅ ꯀꯥꯕ ꯉꯝꯍꯟꯕꯤꯌꯨ ꯍꯥꯏꯅ꯫ ꯅꯣꯡꯉꯥꯟꯕꯒꯤ ꯑꯌꯨꯛꯇ ꯄꯥꯎ ꯂꯥꯛꯂꯝꯃꯤ, ꯃꯗꯨꯗꯤ ꯑꯔꯣꯏꯕ ꯃꯤꯀꯨꯞꯇ ꯅꯣꯡꯂꯩ ꯅꯨꯡꯁꯤꯠ ꯑꯗꯨ ꯑꯇꯣꯞꯄ ꯃꯥꯏꯀꯩ ꯑꯃꯗ ꯊꯩꯗꯨꯅ ꯆꯠꯈ꯭ꯔꯦ, ꯑꯗꯨꯅ ꯃꯈꯥ ꯇꯥꯅ ꯀꯥꯕ ꯌꯥꯔꯒꯅꯤ ꯍꯥꯏꯅ꯫ ꯕꯤꯌꯔꯒꯤ ꯋꯥꯈꯜꯗ ꯃꯁꯤ ꯃꯉꯣꯟꯗ ꯏꯁꯣꯔꯅ ꯄꯤꯕꯤꯕ ꯂꯥꯁ ꯆꯥꯟꯁꯅꯤ ꯍꯥꯏꯅ ꯈꯟꯖꯔꯝꯃꯤ꯫ ꯃꯊꯪꯒꯤ ꯅꯨꯃꯤꯠꯇ ꯕꯤꯌꯔ ꯑꯃꯨꯛ ꯑꯦꯚꯔꯦꯁꯀꯤ ꯃꯇꯣꯜ ꯂꯣꯝꯕꯒꯤ ꯂꯝꯕꯤꯗ ꯀꯥꯕ ꯍꯧꯔꯛꯂꯝꯃꯤ꯫ ꯑꯁꯨꯝꯅ ꯂꯩꯃꯥꯏꯗꯒꯤ 8000 ꯃꯤꯇꯔꯁ, ꯆꯥꯎꯔꯥꯛꯅ 26,000 ꯐꯤꯠꯃꯨꯛ ꯋꯥꯡꯕ ꯑꯦꯚꯔꯦꯁꯀꯤ ꯗꯦꯠ ꯖꯣꯟ ꯍꯥꯏꯅ ꯈꯪꯅꯕ ꯃꯐꯝ ꯑꯗꯨ ꯌꯧꯔꯛꯂꯝꯃꯤ꯫ ꯃꯐꯝꯁꯤꯒꯤ ꯏꯪꯕꯒꯤ ꯆꯥꯡꯁꯤ -40 ꯗꯤꯒ꯭ꯔꯤ ꯁꯦꯜꯁꯤꯌꯁꯅꯤ꯫ ꯃꯐꯝꯁꯤ ꯑꯣꯛꯁꯤꯖꯦꯟꯒꯤ ꯆꯥꯡ ꯌꯥꯝꯅ ꯅꯦꯝꯕꯅ ꯃꯔꯝ ꯑꯣꯏꯔꯒ ꯃꯤꯑꯣꯏ ꯀꯌꯥ ꯃꯐꯝꯁꯤꯗ ꯁꯤꯈ꯭ꯔꯦ꯫ ꯑꯗꯨꯅ ꯃꯐꯝꯁꯤ ꯗꯦꯊ ꯖꯣꯟ ꯀꯧꯔꯤꯕꯅꯤ꯫ ꯕꯤꯌꯔꯒꯤ ꯃꯈ꯭ꯋꯥꯡꯗ ꯁꯣꯛꯈꯤꯕ ꯑꯅꯥꯕꯗꯨꯁꯨ ꯀꯟꯅ ꯍꯧꯔꯛꯂꯝꯃꯤ꯫ ꯈꯣꯡꯊꯥꯡ ꯑꯃ ꯊꯥꯡꯅꯕ ꯍꯣꯠꯅꯕꯗ ꯁꯣꯔ ꯍꯣꯟꯕ ꯋꯥꯔꯝꯃꯤ꯫ ꯑꯗꯨꯕꯨ ꯃꯇꯣꯜ ꯌꯧꯅꯤꯡꯕꯒꯤ ꯃꯌꯥꯏꯅ ꯑꯅꯥꯕꯁꯤꯡꯗꯨ ꯇꯨꯡꯑꯣꯏꯅꯔꯝꯂꯒ ꯇꯞꯅ ꯇꯞꯅ ꯈꯣꯡ ꯊꯥꯡꯕꯗꯤ ꯂꯦꯞꯂꯝꯗꯦ꯫ ꯃꯐꯝꯗꯨꯗ ꯅꯥꯛ ꯌꯦꯠꯇ ꯆꯍꯤ ꯈꯔꯒꯤ ꯃꯃꯥꯡꯗ ꯁꯤꯈꯤꯕ ꯑꯁꯤꯕ ꯍꯛꯆꯥꯡꯁꯤꯡ ꯇꯥꯗꯨꯅ ꯂꯩꯕꯗꯨ ꯕꯤꯌꯔꯅ ꯎꯔꯝꯃꯤ꯫ ꯃꯍꯥꯛꯅ ꯍꯛꯆꯥꯡꯁꯤꯡ ꯑꯗꯨ ꯎꯕꯗ ꯅꯤꯡꯍꯟꯅꯕ ꯐꯥꯎꯒꯦꯗꯤ ꯇꯧꯔꯝꯃꯤ, ꯑꯗꯨꯕꯨ ꯃꯇꯝꯗꯨꯗ ꯃꯍꯥꯛꯅ ꯈꯟꯖꯕꯁꯤ "This is my final mission, there is no plan B" ꯍꯥꯏꯕꯁꯤꯅꯤ꯫ ꯑꯁꯨꯝꯅ ꯈ꯭ꯋꯥꯡꯒꯤ ꯁꯔꯨ ꯚꯔꯇꯤꯕ꯭ꯔꯥ ꯑꯍꯨꯝ ꯇꯦꯛꯂꯨꯔꯕ ꯃꯇꯨꯡ ꯊꯥ 18 ꯂꯩꯔꯒ ꯆꯦꯂꯦꯟꯖꯦꯁ ꯀꯌꯥꯕꯨ ꯅꯝꯈꯥꯏꯗꯨꯅ ꯕꯤꯌꯔ ꯒ꯭ꯔꯤꯜꯁ ꯄ꯭ꯔꯤꯊꯤꯕꯤꯒꯤ ꯈ꯭ꯋꯥꯏꯗꯒꯤ ꯋꯥꯡꯂꯕ ꯆꯤꯡꯗꯣꯜ ꯃꯇꯣꯜ ꯂꯣꯝꯗꯨꯅ ꯃꯍꯥꯛꯀꯤ ꯃꯄꯥ ꯑꯃꯗꯤ ꯃꯍꯥꯛꯅ ꯑꯉꯥꯡ ꯑꯣꯏꯔꯤꯉꯩꯗꯒꯤ ꯅꯤꯡꯖꯔꯛꯄ ꯃꯪꯂꯥꯟ ꯑꯗꯨ ꯃꯪꯐꯥꯎꯅꯍꯟꯗꯨꯅ ꯃꯤꯁꯟ ꯑꯗꯨ ꯃꯥꯏ ꯄꯥꯛꯍꯟꯈꯤ꯫ ꯆꯤꯡꯗꯣꯜ ꯑꯗꯨꯗ ꯃꯍꯥꯛꯅ ꯍꯧꯅ ꯂꯥꯎꯖꯈꯤ, "I am standing on the top of the world!" ꯃꯁꯥꯒꯤ ꯆꯍꯤ 23 ꯁꯨꯔꯕ ꯕꯤꯌꯔ ꯒ꯭ꯔꯤꯜꯁ ꯕ꯭ꯔꯤꯇꯤꯁꯁꯤꯡꯒꯤ ꯑꯣꯏꯅꯁꯨ youngest climber to reach Mount Everestꯁꯨ ꯑꯣꯏꯔꯤ꯫ ꯑꯁꯨꯝꯅ ꯑꯈꯥꯡ ꯀꯟꯕ ꯑꯃꯗꯤ ꯍꯣꯠꯅꯕꯅ ꯕꯤꯌꯔ ꯒ꯭ꯔꯤꯜꯁꯅ 2006ꯇ ꯇꯦꯂꯤꯚꯤꯖꯟ ꯁꯣ ꯑꯃꯃꯨꯛ ꯂꯣꯟꯆ ꯇꯧꯔꯝꯃꯤ꯫ ꯃꯗꯨꯗ ꯁꯔꯚꯥꯏꯚꯦꯜ ꯇꯦꯛꯅꯤꯛꯁꯤꯡꯕꯨ ꯇꯥꯛꯇꯨꯅ ꯑꯦꯟꯇꯔꯇꯦꯟꯃꯦꯟ ꯑꯣꯏꯅ ꯄꯨꯊꯣꯛꯂꯝꯃꯤ꯫ ꯑꯗꯨꯒꯨꯝꯕ ꯇꯦꯂꯤꯚꯤꯖꯟ ꯁꯣ ꯑꯗꯨꯅꯤ ꯄ꯭ꯔꯤꯊꯤꯕꯤꯒꯤ ꯃꯤꯌꯥꯝꯅ ꯈ꯭ꯋꯥꯏꯗꯒꯤ ꯄꯥꯝꯅ ꯌꯦꯡꯕ, ꯃꯤꯂꯤꯌꯟꯁ ꯑꯣꯐ ꯚ꯭ꯌꯨꯋꯔꯁ ꯑꯣꯏꯕ ꯁꯣ, ꯃꯦꯟ ꯚꯔꯁꯦꯁ ꯋꯥꯏꯜꯗ꯫ ꯃꯦꯟ ꯚꯔꯁꯦꯁ ꯋꯥꯏꯜꯗ ꯄ꯭ꯔꯤꯊꯤꯕꯤꯒꯤ ꯑꯐꯥꯎꯕ ꯃꯤꯑꯣꯏ ꯀꯌꯥꯁꯨ ꯁꯔꯨꯛ ꯌꯥꯔꯤ꯫ ꯈꯔꯗꯪ ꯄꯜꯂꯕꯗ, former President of United States Barack Obama, Prime Minister of India Narendra Modi, British royal Prince William ꯑꯃꯁꯨꯡ ꯄ꯭ꯔꯤꯟꯁ ꯍꯦꯔꯤ, ꯍꯣꯂꯤꯋꯨꯗꯀꯤ ꯑꯐꯥꯎꯕ ꯐꯤꯜꯝ ꯁ꯭ꯇꯥꯔꯁ ꯀꯌꯥ, ꯏꯟꯗꯤꯌꯥꯒꯤ ꯕꯣꯂꯤꯋꯨꯗꯀꯤ ꯑꯐꯥꯎꯕ ꯐꯤꯜꯝ ꯁ꯭ꯇꯥꯔꯁ ꯀꯌꯥ ꯑꯃꯗꯤ ꯄ꯭ꯔꯤꯊꯤꯕꯤꯒꯤ ꯐꯥꯎꯔꯕ ꯃ꯭ꯌꯨꯖꯤꯛ ꯑꯃꯗꯤ ꯁ꯭ꯄꯣꯔꯠꯁꯀꯤ ꯃꯤꯑꯣꯏ ꯀꯌꯥ ꯑꯃꯁꯨ ꯃꯦꯟ ꯚꯔꯁꯦꯁ ꯋꯥꯏꯜꯗꯒꯤ ꯑꯦꯄꯤꯁꯣꯗꯁꯤꯡꯗ ꯌꯥꯎꯔꯤꯕꯅꯤ꯫ ꯕꯤꯌꯔ ꯒ꯭ꯔꯤꯜꯁꯅ ꯃꯦꯟ ꯚꯔꯁꯦꯁ ꯋꯥꯏꯜꯗ ꯅꯠꯇꯅ ꯑꯐꯥꯎꯕ ꯃꯣꯇꯤꯚꯦꯁꯅꯦꯜ ꯁ꯭ꯄꯤꯀꯔ ꯑꯃꯁꯨꯅꯤ꯫ ꯃꯍꯥꯛꯀꯤ ꯑꯥꯏꯗꯤꯌꯥꯗꯤ "The only limit is your mind" ꯍꯥꯏꯕꯁꯤꯅꯤ꯫ ꯃꯇꯥꯡ ꯑꯁꯤꯗ ꯃꯅꯤꯄꯨꯔꯤ ꯋꯥꯔꯤ ꯂꯩꯀꯣꯜꯅ ꯄꯨꯖꯔꯛꯄ ꯉꯁꯤꯒꯤ ꯋꯥꯔꯤ ꯂꯣꯏꯁꯤꯟꯖꯔꯤ꯫ ꯄꯨꯝꯅꯃꯛꯄꯨ ꯈꯨꯔꯨꯝꯖꯔꯤ꯫